ꯍꯦꯜꯂꯣ ꯃꯌꯥꯝ, ꯃꯌꯥꯝ ꯀꯩ ꯇꯧꯅꯔꯤꯒꯦ? ꯃꯌꯥꯝ, ꯑꯩꯒꯤ ꯕ꯭ꯂꯣꯒꯁꯤ ꯅꯨꯡꯗꯥꯡ ꯑꯍꯤꯡꯒꯤ ꯕ꯭ꯂꯣꯒꯅꯤ꯫ ꯇꯨꯝꯕ ꯌꯥꯗꯅ ꯂꯩꯔꯦ꯫ ꯇꯨꯝꯕ ꯌꯥꯗꯅ ꯂꯩꯔꯦ ꯍꯥꯏꯗꯤ, ꯑꯁ, ꯃꯌꯥꯝ ꯄꯨꯝꯅꯃꯛꯇꯤ ꯅꯨꯡꯉꯥꯏꯅ ꯇꯨꯝꯅꯔꯝꯒꯅꯤ꯫ ꯑꯩꯗꯤ ꯂꯣꯏꯔꯦ꯫ ꯏꯆꯥꯅꯨꯄꯤꯁꯤꯅ ꯐꯖꯅ ꯑꯩꯁꯤꯗꯤ ꯀꯩꯅꯣ ꯇꯧꯔꯦ, ꯃꯤꯠ ꯅꯥꯒ ꯄꯣꯝꯈꯠꯂꯦ ꯑꯩꯁꯦꯀꯣ꯫ ꯇꯨꯝꯅꯤꯡꯕꯅ ꯁꯤꯗꯣꯏ ꯇꯧꯔꯦ꯫ ꯑꯗꯣ ꯇꯨꯝꯍꯟꯕ ꯄꯤꯗꯦ꯫ ꯃꯥꯅ ꯁꯤꯗ ꯀꯩꯅꯣ ꯇꯧꯅ ꯂꯩꯔꯤꯁꯦ ꯌꯦꯡꯉꯨ ꯍꯥꯏꯕ, ꯇꯨꯝꯍꯟꯗꯅ꯫ ꯑꯩꯒꯤ ꯕ꯭ꯂꯣꯒꯁꯦ ꯑꯍꯤꯡꯗꯒꯤ ꯑꯣꯏꯅ ꯁꯦꯝꯕ ꯍꯧꯔꯦ꯫ ꯑꯩ ꯕ꯭ꯂꯣꯒꯁꯦ ꯁꯤꯗ ꯌꯦꯡꯍꯟꯒꯦ꯫ ꯏꯆꯥꯅꯨꯄꯤꯁꯦ ꯍꯧꯖꯤꯛ ꯀꯥꯡꯈꯟ ꯃꯅꯨꯡꯗꯅꯤ, ꯐꯃꯨꯡꯗꯅꯤ꯫ ꯑꯗꯣ ꯇꯨꯝꯍꯟꯕ ꯄꯤꯗꯅ ꯂꯩꯔꯦ꯫ ꯀꯃꯥꯏꯅ ꯇꯧꯗꯣꯏꯕ ꯈꯪꯗ꯭ꯔꯦ ꯍꯧꯖꯤꯛ꯫ ꯁꯤꯒꯅ ꯏꯆꯥꯅꯨꯄꯤ ꯂꯩꯔꯦ, ꯃꯥꯅ ꯀꯩꯅꯣ ꯇꯧꯅ ꯂꯩꯔꯦ, ꯀꯔꯤ ꯍꯥꯏ, ꯇꯨꯝꯗꯅ ꯁꯥꯟꯅ ꯂꯩꯔꯦ ꯍꯧꯖꯤꯛ꯫ ꯑꯗꯨꯗꯣ ꯍꯧꯖꯤꯛ ꯅꯨꯡꯗꯥꯡ ꯑꯍꯤꯡꯒꯤ ꯄꯨꯡ ꯀꯌꯥ ꯇꯥꯔꯦ? ꯑꯩ ꯃꯌꯥꯝꯗ ꯌꯦꯡꯍꯜꯂꯛꯀꯦ꯫ ꯃꯌꯥꯝꯁꯤꯒ ꯂꯩꯔꯦ꯫ 2:54 AMꯅꯤ ꯁꯤꯁꯦꯀꯣ꯫ ꯑꯁꯤꯁꯦ ꯃꯥꯅ ꯀꯩꯅꯣ ꯇꯧꯗ ꯂꯩꯔꯦ, ꯇꯨꯝꯗꯅ ꯂꯩꯔꯦ꯫ ꯄꯨꯡ 3 ꯇꯥꯁꯜꯂꯛꯇꯣꯔꯦ, ꯃꯥꯅ ꯇꯨꯝꯗꯅ ꯑꯗꯨꯝ ꯂꯩꯔꯤꯁꯦꯀꯣ꯫ ꯑꯗꯨꯅꯤ ꯃꯥ ꯇꯧꯔꯤꯁꯦ꯫ ꯃꯄꯥꯟꯗꯁꯨ ꯅꯣꯡ ꯀꯟꯅ ꯆꯨꯏ, ꯃꯝꯃꯤ꯫ ꯃꯄꯥꯟꯗꯁꯨ ꯅꯣꯡ ꯀꯟꯅ ꯆꯨꯏ, ꯑꯗꯨ ꯅꯣꯡ ꯇꯥꯔꯤ꯫ ꯅꯣꯡ ꯇꯥꯔꯤ꯫ ꯑꯩꯅ ꯑꯍꯤꯡꯁꯤꯒ ꯚꯨꯠ ꯑꯗꯨꯃꯥꯏꯅ ꯚꯤꯗꯤꯑꯣ ꯀꯥꯞꯅ ꯂꯩꯔꯦ, ꯇꯨꯝꯕ ꯌꯥꯗꯕꯩ ꯏꯆꯥꯅꯨꯄꯤꯁꯤꯅ꯫ ꯃꯝꯃꯤꯁꯦ ꯎꯔꯕ? ꯅꯣꯡꯁꯨ ꯈꯥꯛꯏ ꯈꯔ ꯈꯔ꯫ ꯑꯩꯁꯦ ꯀꯣꯛ ꯉꯥꯎꯔꯦ, ꯇꯧꯐꯝ ꯈꯪꯗꯔꯦ, ꯇꯧꯐꯝ ꯈꯪꯗꯔꯦ ꯍꯥꯏꯁꯤꯅꯤ꯫ ꯅꯣꯡꯉꯥꯜꯂ ꯑꯃꯨꯛ ꯑꯉꯥꯡꯒꯤ ꯁ꯭ꯀꯨꯜ, ꯃꯌꯥꯝ ꯁ꯭ꯀꯨꯜꯁꯨ ꯂꯩꯒꯦ ꯇꯧꯋꯦ, ꯑꯗꯨꯕꯨꯗꯤ ꯃꯃꯥ ꯂꯥꯛꯏꯌꯦꯕꯀꯣ, ꯃꯃꯥ ꯄꯄꯥ ꯂꯥꯛꯏ꯫ ꯑꯗꯣ ꯃꯣꯏꯅꯕꯨꯗꯤ ꯀꯩꯅꯣ ꯇꯧꯕꯤꯔꯅꯤ, ꯑꯗꯨ ꯑꯣꯏꯔꯁꯨ ꯑꯩꯁꯦꯀꯣ ꯑꯗꯨꯝ ꯄꯨꯡ ꯀꯩꯅꯣꯗꯒꯤ ꯇꯨꯝꯗ꯭ꯔꯤꯕ꯫ ꯑꯉꯥꯡꯁꯤꯅ ꯑꯍꯤꯡꯒ ꯑꯩꯈꯣꯏꯒꯤ ꯅꯨꯡꯗꯥꯡꯒ ꯀꯩꯅꯣꯒ ꯇꯥꯏꯑꯣꯟꯅꯕꯗꯣꯀꯣ, ꯑꯌꯨꯛ ꯅꯨꯡꯊꯤꯟꯗꯅ ꯇꯨꯝꯊꯣꯛꯑꯒ ꯅꯨꯡꯗꯥꯡꯗ ꯇꯨꯝꯗꯅ ꯂꯩꯕꯗꯣ, ꯑꯗꯨꯗꯨꯅꯦꯕ ꯃꯥꯅ ꯇꯧꯔꯤꯁꯦꯀꯣ꯫ ꯄꯨꯔꯥ ꯉꯥꯎꯍꯜꯂꯦ ꯑꯩꯁꯦꯀꯣ꯫ ꯑꯁ, ꯐꯖꯅ ꯉꯥꯎꯍꯜꯂꯦ, ꯇꯨꯝꯕ ꯌꯥꯗꯅ ꯀꯃꯥꯏꯅ ꯇꯧꯗꯣꯏꯅꯣ ꯈꯪꯗꯦ꯫ ꯑꯗꯨꯗꯣ ꯂꯥꯏꯠꯁꯦ ꯃꯨꯊꯠꯂꯒ ꯉꯥꯛꯇꯪ ꯄꯝꯕꯤꯔꯒ ꯇꯨꯝꯍꯟꯕ ꯌꯥꯕ꯭ꯔꯥ ꯌꯦꯡꯒꯦ꯫ ꯑꯗꯨ ꯅꯠꯇꯅ ꯎꯄꯥꯏ ꯂꯩꯇ꯭ꯔꯦ, ꯀꯃꯥꯏꯅ ꯇꯧꯗꯣꯏꯅꯣ ꯈꯪꯗ꯭ꯔꯦ ꯑꯩꯁꯦ꯫ ꯇꯨꯝꯗꯅ ꯂꯩꯔꯦ ꯇꯧꯔꯤꯁꯦ꯫ ꯌꯦꯡꯉꯣꯕ, ꯁꯤ ꯇꯨꯝꯗꯅ ꯂꯩꯔꯦꯕ ꯁꯤ꯫ ꯅꯨꯡꯗꯥꯡ ꯑꯍꯤꯡꯁꯤꯒ ꯁꯤ ꯇꯨꯝꯗꯅ ꯂꯩꯔꯦ꯫ ꯃꯤ ꯄꯨꯝꯅꯃꯛ ꯇꯨꯝꯅꯅ ꯀꯩꯅꯣ ꯇꯧꯔꯦ꯫ ꯏꯆꯥꯅꯨꯄꯤ ꯇꯨꯝꯗꯅ ꯂꯩꯔꯦ, ꯀꯣꯛꯀ ꯁꯥꯒꯠꯂꯦ꯫ ꯏꯁ, ꯑꯍꯤꯡ ꯇꯨꯝꯕ ꯐꯪꯗꯕꯒꯤ ꯑꯋꯥꯕꯁꯤꯗꯤ, ꯏꯁ, ꯂꯣꯏꯔꯦ꯫ ꯔꯨꯝꯗ ꯂꯩꯕꯗ ꯀꯞꯄꯗꯒꯤ ꯁꯤꯗ ꯑꯃꯨꯛ ꯄꯨꯊꯣꯔꯛꯑꯦꯕꯀꯣ꯫ ꯑꯗꯣ ꯑꯉꯥꯡꯁꯦ ꯀꯃꯥꯏꯅ ꯇꯧꯗꯣꯏꯅꯣ, ꯀꯃꯥꯏꯅ ꯇꯨꯝꯍꯟꯗꯣꯏꯅꯣ ꯈꯪꯗ꯭ꯔꯦ꯫ ꯑꯩ ꯃꯤꯠꯁꯦ ꯄꯥꯡꯕ ꯉꯝꯃꯛꯇ꯭ꯔꯦ, ꯀꯩꯅꯣꯝ ꯇꯧꯔꯦ꯫ ꯇꯨꯝꯃꯦ꯫ ꯍꯧꯖꯤꯛꯁꯦ ꯄꯨꯡ 3ꯒ ꯃꯤꯅꯤꯠ 5 ꯇꯥꯔꯦ꯫ ꯄꯨꯡ 3ꯒ ꯃꯤꯅꯤꯠ 5 ꯇꯥꯔꯦ꯫ ꯏꯆꯥꯅꯨꯄꯤꯁꯦ ꯇꯨꯝꯈ꯭ꯔꯦ ꯍꯥꯏꯅ ꯄꯨꯁꯜꯂꯛꯑꯒ ꯍꯧꯖꯤꯛ ꯁꯥꯟꯅꯅ ꯑꯃꯨꯛ ꯂꯩꯈ꯭ꯔꯦꯕ꯫ ꯁꯥꯟꯅꯅ ꯆꯣꯡꯉ ꯂꯩꯈ꯭ꯔꯦ, ꯇꯨꯝꯈ꯭ꯔꯦ ꯍꯥꯏꯅ ꯄꯨꯁꯜꯂꯛꯑꯒ ꯀꯞꯄꯛꯇꯣꯔꯦ ꯄꯨꯡꯗꯣ꯫ ꯀꯣꯛꯀ ꯉꯥꯎꯔꯦꯍꯦ꯫ ꯇꯨꯝꯅ ꯑꯗꯨꯝ ꯂꯩꯔꯦ, ꯀꯩꯅꯣ ꯇꯧꯗꯣꯏꯁꯤꯕꯨ? ꯃꯥ ꯅꯨꯡꯉꯥꯏꯅ ꯅꯣꯛꯇꯅ ꯀꯩꯅꯣ ꯇꯧꯅ ꯂꯩꯔꯦ꯫ ꯂꯥꯏꯠꯁꯦ ꯃꯨꯊꯠꯄꯀꯣ, ꯗꯤꯝ ꯂꯥꯏꯠ ꯊꯥꯟꯕ, ꯑꯗꯨꯅ ꯈꯤꯇꯪ ꯈꯤꯇꯪ ꯃꯉꯥꯜꯁꯦ ꯐꯪꯉꯒ ꯀꯩꯅꯣ ꯇꯧꯕ꯫ ꯑꯩ ꯃꯁꯛꯁꯤꯗꯤ ꯀ꯭ꯂꯤꯌꯥꯔ ꯑꯣꯏꯔꯝꯃꯣꯏ, ꯀꯩꯅꯣ ꯍꯥꯏꯗꯤ ꯃꯝꯕꯅꯤꯅꯅꯦꯀꯣ꯫ ꯂꯥꯏꯠꯁꯦ ꯄꯨꯔꯥ ꯃꯨꯊꯠꯂꯦ꯫ ꯃꯨꯊꯠꯂꯒ ꯀꯩꯅꯣ ꯇꯧꯔꯦ, ꯗꯤꯝ ꯂꯥꯏꯠꯁꯦ ꯊꯥꯜꯂꯒ ꯇꯨꯝꯒꯗ꯭ꯔꯥ ꯍꯥꯏꯅ ꯀꯩꯅꯣ ꯇꯧꯔꯦ꯫ ꯑꯗꯣ ꯉꯁꯥꯏ ꯃꯝꯕꯗꯣ ꯑꯃꯨꯛꯀ ꯃꯄꯥꯟꯗ ꯑꯃꯨꯛ ꯄꯨꯊꯣꯛꯑꯦ꯫ ꯃꯄꯥꯟꯗꯤ ꯉꯥꯏꯍꯥꯛ ꯇꯨꯝꯊꯔꯦ ꯍꯥꯏꯅ ꯄꯨꯁꯜꯂꯛꯑꯒ ꯑꯃꯨꯛ ꯊꯝꯕꯒ ꯃꯥ ꯍꯧꯔꯦꯕ꯫ ꯍꯧꯖꯤꯛ ꯄꯨꯡ 3 ꯇꯥꯁꯜꯂꯦ, ꯑꯩ ꯍꯧꯖꯤꯛꯐꯥꯎ ꯇꯨꯝꯗ꯭ꯔꯤ꯫ ꯃꯃꯥ ꯍꯧꯒꯠꯂꯒ ꯍꯣꯔꯦꯟ, ꯃꯃꯥꯕꯨꯗꯤ ꯍꯧꯒꯠꯂꯛꯑꯅꯤ ꯍꯣꯔꯦꯟ ꯄꯨꯡ ꯀꯩꯅꯣ ꯇꯥꯔꯒꯗꯤ, 4:30, 5 ꯇꯥꯔꯝꯗꯥꯏꯗꯣ꯫ ꯑꯗꯨꯒ ꯑꯩ ꯑꯉꯥꯡꯁꯤ ꯄꯤꯔꯒ ꯑꯗꯨꯒ ꯑꯩ ꯇꯨꯝꯃꯒꯦ꯫ ꯀꯣꯛ ꯉꯥꯎꯔꯦ꯫ ꯀꯣꯛ ꯐꯖꯅ ꯉꯥꯎꯔꯦ꯫ ꯍꯥꯟꯅ ꯑꯉꯥꯡꯁꯦ ꯌꯥꯎꯗ꯭ꯔꯤꯉꯩ ꯃꯇꯝꯗ ꯀꯌꯥꯝ ꯐꯖꯅ ꯇꯨꯝꯃꯝꯃꯤꯀꯣ꯫ ꯇꯥꯕꯒ ꯃꯣꯟ ꯊꯤꯡꯕ ꯌꯥꯗꯦꯕ꯫ ꯃꯣꯟ ꯊꯤꯡꯕꯒ ꯇꯨꯝꯕꯅ ꯍꯥꯜꯂꯤꯃꯦꯕ ꯑꯩꯁꯦꯀꯣ꯫ ꯍꯧꯖꯤꯛꯅ ꯇꯨꯝꯕ ꯐꯪꯗꯕꯒꯤ ꯉꯥꯎꯔꯦ꯫ ꯃꯥꯅ ꯌꯥꯝ ꯅꯨꯡꯉꯥꯏꯅ ꯁꯥꯟꯅꯅ ꯂꯩꯔꯤ꯫ ꯃꯥꯁꯦ ꯅꯨꯡꯉꯥꯏꯅ ꯁꯥꯟꯅ ꯂꯩ꯫ ꯑꯩ ꯅꯨꯄꯥꯒꯤ ꯃꯣꯕꯥꯏꯜꯁꯦ, ꯅꯥꯕꯤꯇꯟꯒꯤ ꯃꯣꯕꯥꯏꯜꯁꯦ ꯊꯥꯜꯂꯤ ꯎꯅꯕ꯫ ꯇꯨꯠ! ꯇꯨꯝꯗꯅ ꯂꯩꯔꯦ꯫ ꯑꯗꯣ ꯃꯌꯥꯝ ꯃꯊꯪ ꯃꯊꯪ ꯑꯗꯨꯝ ꯚꯤꯗꯤꯑꯣꯁꯦ ꯀꯥꯞꯄ ꯉꯝꯃꯒꯗꯤ ꯑꯗꯨꯝ ꯁꯤꯌꯥꯔ ꯇꯧꯔꯛꯀꯦ꯫ ꯑꯩꯗꯤ ꯂꯣꯏꯔꯦ꯫ ꯅꯣꯛꯏ ꯄꯣꯠꯅꯤ꯫ ꯑꯩꯈꯣꯏ ꯃꯥꯅ ꯑꯉꯥꯡ ꯄꯨꯊꯣꯛꯈ꯭ꯔꯦ ꯍꯧꯖꯤꯛ꯫ ꯄꯨꯡ 4:30 ꯇꯥꯔꯦ ꯍꯧꯖꯤꯛ꯫ ꯑꯉꯥꯡ ꯄꯨꯊꯣꯛꯈ꯭ꯔꯦ꯫ ꯍꯧꯖꯤꯛ ꯅꯣꯡꯉꯥꯜꯂꯛꯑꯦ, ꯑꯗꯨ ꯈꯔ ꯈꯔ ꯉꯥꯜꯂꯛꯑꯦ ꯍꯧꯖꯤꯛ꯫ ꯍꯧꯖꯤꯛ ꯑꯩ ꯇꯨꯝꯅꯕ ꯇꯧꯔꯒꯦ꯫ Hello, good morning everyone. ꯃꯌꯥꯝ, ꯑꯩꯁꯦꯀꯣ ꯉꯁꯥꯏ ꯑꯌꯨꯛ ꯉꯟꯇꯥ ꯄꯨꯡ 4:30ꯗ ꯃꯃꯥꯅ ꯑꯉꯥꯡꯁꯦ ꯂꯧꯊꯣꯛꯄꯤꯔꯦ, ꯑꯗꯨꯒꯤ ꯇꯨꯝꯃꯒ ꯀꯩꯅꯣ ꯇꯧꯔꯦ꯫ ꯍꯧꯖꯤꯛ ꯄꯨꯡ 7 ꯇꯥꯔꯦ꯫ ꯑꯗꯨꯗꯣ ꯆꯥꯛꯀꯗꯤ ꯃꯃꯥꯅ ꯄꯨꯔꯥ ꯊꯣꯡꯕꯤꯔꯝꯃꯦꯀꯣ꯫ ꯑꯉꯥꯡꯁꯦ ꯉꯔꯥꯡꯁꯦ ꯃꯥꯒꯤ ꯄꯥꯁꯇꯥꯁꯦ ꯍꯧꯕꯤꯌꯣ ꯍꯥꯏꯅ ꯑꯩꯉꯣꯟꯗ ꯍꯥꯏꯕꯅꯦꯕ, ꯑꯗꯨꯒꯤ ꯍꯧꯕꯒꯤ ꯍꯧꯒꯠꯂꯛꯏꯅꯦ ꯍꯧꯖꯤꯛ ꯑꯩꯁꯦꯀꯣ꯫ ꯃꯃꯥ꯫ ꯑꯧ꯫ ꯀꯔꯤ ꯍꯥꯏꯕ? ꯀꯩ ꯆꯥꯒꯦ? ꯄꯥꯁꯇꯥ ꯆꯥꯒꯦ꯫ ꯑꯗꯨꯅꯤ ꯄꯥꯁꯇꯥꯒꯤ ꯃꯥꯒꯤ ꯇꯤꯐꯤꯟꯁꯦꯀꯣ, ꯁ꯭ꯀꯨꯜꯒꯤ ꯇꯤꯐꯤꯟꯁꯦ ꯁꯤꯁꯦ ꯄꯥꯁꯇꯥ ꯍꯧꯕꯤꯔꯒ ꯄꯤꯒꯦꯕꯀꯣ꯫ ꯑꯗꯨꯗꯣ ꯃꯃꯥꯅꯁꯨ ꯃꯥꯒꯤ ꯄꯥꯁꯇꯥ ꯍꯧꯕꯁꯦ ꯃꯥꯒꯤ ꯃꯑꯣꯡꯁꯦ, ꯑꯗꯨꯗꯣ ꯃꯃꯥꯅ ꯃꯥ ꯇꯧꯕ ꯀꯩꯅꯣ ꯇꯧꯔꯔꯣꯏ꯫ ꯑꯗꯨꯗꯨꯒꯤ ꯑꯩꯁꯦꯀꯣ ꯍꯧꯒꯠꯂꯦ, ꯅꯠꯇ꯭ꯔꯗꯤ ꯑꯩ ꯉꯁꯤꯁꯦ ꯍꯧꯒꯠꯂꯔꯣꯏꯗꯅꯦꯕꯀꯣ꯫ ꯃꯃꯥꯅ ꯄꯨꯔꯥ ꯇꯧꯔꯒ ꯑꯗꯨꯝ ꯁ꯭ꯀꯨꯜ ꯊꯥꯈꯤꯗꯣꯏꯅꯦꯕ꯫ ꯑꯗꯣ ꯃꯌꯥꯝ ꯃꯥꯒꯤ ꯄꯥꯁꯇꯥ ꯍꯧꯕꯒꯤꯗꯃꯛꯇ ꯑꯩꯁꯦ ꯍꯧꯒꯠꯂꯛꯏꯅꯦ꯫ ꯄꯨꯡꯕꯨꯗꯤ 7 ꯇꯥꯔꯦꯕ ꯑꯩ ꯍꯧꯒꯠꯂꯛꯏꯁꯦꯀꯣ, ꯄꯨꯡ 4:30 ꯇꯨ ꯄꯨꯡ 7 ꯍꯥꯏꯁꯨ ꯑꯗꯨꯁꯨ ꯇꯨꯝꯕꯁꯦꯀꯣ ꯀꯩꯅꯣ ꯑꯣꯏꯗ꯭ꯔꯤꯑꯕ꯫ ꯑꯗꯨꯗꯅꯦ ꯑꯉꯥꯡꯈꯩꯁꯦ ꯃꯃꯥ ꯕꯕꯥ ꯃꯣꯏꯅ ꯇꯧꯈ꯭ꯔꯦ, ꯂꯧꯈ꯭ꯔꯦ꯫ ꯑꯗꯣ ꯏꯆꯥꯅꯨꯄꯥꯒꯤ ꯆꯥꯛꯇꯤ ꯃꯃꯥ ꯍꯧꯖꯤꯛ ꯄꯤꯖꯔꯅꯤ, ꯆꯥꯛ ꯏꯟꯖꯥꯡ ꯊꯣꯡ ꯂꯣꯏꯔꯝꯃꯦ ꯃꯥꯒꯤ꯫ ꯂꯥꯡꯒꯅꯨ꯫ ꯑꯗꯣ ꯃꯥꯒꯤ ꯄꯥꯁꯇꯥꯁꯦ ꯍꯧꯕꯤꯒꯦ, ꯁ꯭ꯀꯨꯜ ꯆꯠꯇꯣꯏꯅꯤ ꯍꯣ꯫ ꯃꯕꯨꯛ ꯂꯥꯝꯃꯦ, ꯄꯥꯁꯇꯥ ꯆꯥꯒꯦ ꯀꯥꯏ꯫ ꯄꯥꯁꯇꯥ ꯄꯜꯂꯨꯕꯗꯒꯤ ꯁ꯭ꯀꯨꯜꯒꯤ ꯇꯤꯐꯤꯟꯗ ꯍꯥꯞꯄꯤꯅꯦꯅ ꯍꯥꯏꯔꯨꯕꯗꯣ ꯑꯩꯅ ꯈꯪꯉꯕ꯫ ꯉꯔꯥꯡ ꯅꯍꯥꯟꯗꯒꯤ ꯆꯥꯒꯦ ꯆꯥꯒꯦ ꯇꯧꯕꯗꯣ ꯑꯩꯅ ꯁꯤ ꯁ꯭ꯀꯨꯜꯒꯤ ꯇꯤꯐꯤꯟꯗ ꯍꯥꯞꯄꯤꯅꯦꯅ ꯍꯥꯏꯔꯨꯕꯗꯣ ꯑꯗꯨꯅ ꯀꯩꯅꯣ ꯇꯧꯔꯤꯅꯦꯕ꯫ ꯑꯗꯣ ꯍꯥꯞꯄꯤꯅꯦꯅ ꯍꯥꯏꯅ ꯍꯥꯏꯔꯨꯔꯕꯅꯤꯅ ꯑꯩꯁꯦꯀꯣ ꯅꯨꯡꯉꯥꯏꯇ꯭ꯔꯦ꯫ ꯑꯗꯨꯗꯨꯒꯤ ꯑꯩꯁꯦ ꯍꯧꯒꯠꯂꯛꯏꯅꯤꯗꯣ, ꯅꯠꯇ꯭ꯔꯗꯤ ꯍꯧꯒꯠꯂꯔꯣꯏꯗꯕꯅꯤ꯫ ꯃꯃꯥꯅ ꯑꯗꯨꯝ ꯑꯇꯣꯞꯄ ꯇꯧꯔꯒ ꯄꯤꯍꯟꯈ꯭ꯔꯒꯦ ꯇꯧꯕꯁꯦꯀꯣ꯫ ꯑꯗꯨꯗꯨꯒ ꯃꯤꯠꯀꯁꯦ ꯁꯥꯅ ꯑꯩ ꯀꯩꯅꯣꯝ ꯇꯧꯔꯦ꯫ ꯑꯗꯣ ꯃꯌꯥꯝ ꯌꯦꯡꯍꯜꯂꯛꯀꯦ, ꯄꯥꯁꯇꯥ ꯍꯧꯔꯒꯦ ꯍꯧꯖꯤꯛ꯫ ꯃꯕꯣꯛꯅ ꯍꯧꯖꯤꯛ ꯆꯥꯛꯀ ꯊꯣꯡꯉꯒ ꯄꯤꯖꯈꯤꯗꯣꯔꯦ꯫ ꯃꯃꯤꯠ ꯁꯥꯗ ꯑꯗꯨꯝ ꯇꯨꯝ ꯍꯧꯒꯠꯂꯦ꯫ ꯅꯪꯗꯤ ꯃꯤꯠ ꯁꯥꯗꯅ ꯃꯃꯥꯗꯤ ꯅꯨꯡꯗꯥꯡ ꯑꯗꯨꯝ ꯇꯨꯝꯗꯕꯗꯒꯤ ꯑꯗꯨꯝ ꯇꯨꯝꯗꯔꯦ꯫ 4:30 ꯐꯥꯎ ꯇꯨꯝꯗꯦ ꯉꯁꯤ, ꯍꯥ? ꯑꯗꯨꯝ ꯇꯨꯝꯃꯨ꯫ ꯁꯨꯃꯥꯏꯅ ꯃꯃꯤꯠ ꯄꯥꯡꯊꯣꯛꯀꯅꯨ ꯇꯨꯝꯃꯨ, ꯃꯃꯥ꯫ ꯃꯃꯤꯠ ꯄꯥꯡꯊꯣꯛꯀꯅꯨ ꯇꯨꯝꯃꯨ꯫ ꯍꯣꯏ, ꯅꯪ ꯆꯠꯈ꯭ꯔꯒ ꯇꯨꯝꯗꯣꯏꯅꯤ꯫ ꯅꯠꯇꯦ, ꯕꯣꯕꯣꯛꯅ ꯆꯥꯛ ꯂꯣꯏꯔꯦ ꯑꯗꯨ꯫ ꯁꯦ꯫ ꯐꯤꯕꯝꯁꯤꯗ꯫ ꯄꯥꯁꯇꯥ꯫ ꯑꯣ, ꯃꯥ ꯀꯩꯅꯣꯒ ꯄꯤꯖꯗ꯭ꯔꯕꯣ? ꯆꯤꯀꯟ ꯊꯣꯡꯕꯒ? ꯐꯔꯦ, ꯆꯤꯀꯟ ꯊꯣꯡꯕ ꯄꯤꯖꯔꯣ꯫ ꯃꯃꯥ, ꯄꯥꯁꯇꯥ꯫ ꯄꯥꯁꯇꯥ ꯃꯥ ꯍꯧꯗꯣꯏꯅꯤ ꯍꯧꯖꯤꯛ꯫ ꯐꯔꯦ, ꯕꯣꯕꯣꯛꯅ ꯄꯤꯖꯖꯔꯅꯤ, ꯕꯣꯕꯣꯛ ꯏꯟꯕꯤꯔꯅꯤ, ꯆꯣ꯫ ꯅꯪ ꯕ꯭ꯔꯁ ꯇꯧꯗ꯭ꯔꯤ? ꯕꯣꯕꯣꯛꯀ ꯕ꯭ꯔꯁ ꯇꯧꯕꯤꯌꯨ, ꯕ꯭ꯔꯁ ꯇꯧꯔꯣ, ꯕ꯭ꯔꯁ ꯇꯧꯔꯣ, ꯆꯠꯂꯣ꯫ ꯑꯗꯣ ꯕꯣꯕꯣꯛꯀ ꯕ꯭ꯔꯁ ꯇꯧꯔꯣ, ꯑꯗꯨꯗꯨꯒꯤꯗꯤ ꯑꯩ ꯀꯩꯅꯣ ꯇꯧꯔꯅꯤ꯫ ꯍꯣꯔꯦꯟ ꯃꯌꯥꯝ ꯃꯊꯪ ꯃꯊꯪ ꯌꯦꯡꯍꯜꯂꯛꯀꯦ꯫ ꯁꯤ ꯈꯥꯏꯗꯣꯛꯅ ꯂꯩꯔꯦ, ꯆꯤꯀꯟ ꯊꯣꯡꯕꯒ ꯑꯁꯤ ꯄꯤꯖꯗꯣꯏꯅꯤ꯫ ꯃꯕꯣꯛꯅ ꯆꯤꯀꯟ ꯄꯨꯔꯥ ꯄꯤꯖꯗꯣꯏ ꯅꯠꯇꯦꯗ, ꯄꯤꯁ ꯑꯃꯒ ꯀꯩꯅꯣ ꯑꯃꯒ ꯂꯧꯊꯣꯛꯑꯒ ꯄꯤꯖꯗꯣꯏꯅꯦꯕ꯫ ꯑꯗꯣ ꯍꯧꯖꯤꯛ ꯁ꯭ꯀꯨꯜꯒꯤ ꯆꯠꯅꯕꯒꯤ ꯀꯩꯅꯣ ꯇꯧꯋꯤ꯫ ꯍꯧꯖꯤꯛ ꯑꯩꯁꯦꯀꯣ ꯃꯥꯏ ꯄꯥꯁꯇꯥ ꯇꯧꯅꯕꯒꯤ ꯇꯧꯕꯤꯔꯒꯦ꯫ ꯃꯌꯥꯝ, ꯑꯁꯤꯒꯤ ꯄꯥꯁꯇꯥꯁꯤꯅꯦꯕ, ꯑꯁꯤꯒꯤ ꯄꯥꯁꯇꯥꯁꯤꯅꯦꯕ ꯍꯧꯗꯣꯏꯁꯦ ꯏꯆꯥꯅꯨꯄꯥꯒꯤ꯫ ꯌꯥꯝ ꯁꯥꯔꯦ꯫ ꯆꯐꯨꯗꯨꯗꯤ꯫ ꯑꯣ, ꯁꯣꯝ ꯀꯥꯇꯤꯒ ꯂꯣꯏ ꯂꯧꯔꯣ꯫ ꯀꯥꯇꯤ꯫ ꯑꯩ ꯑꯩ ꯑꯣꯏꯅ ꯆꯥꯛ ꯂꯥꯝꯈꯠꯂꯛꯑꯦꯀꯣ, ꯑꯩ ꯑꯣꯏꯅ ꯆꯥꯛ ꯂꯥꯝꯈꯠꯂꯛꯑꯦꯀꯣ꯫ ꯃꯥꯏ ꯄ꯭ꯔꯣꯖꯦꯛ ꯑꯣꯏꯅ ꯂꯥꯛꯅꯕ ꯇꯧꯕꯀꯣ, ꯐꯝꯃꯝꯅ ꯉꯥꯏꯔꯤꯗꯣ꯫ ꯂꯣꯏꯔꯦ? ꯑꯣ꯫ ꯃꯥꯒꯤ ꯄꯥꯁꯇꯥꯁꯤꯒꯤꯁꯦ ꯕꯣꯏꯜ ꯇꯧꯕꯤꯔꯦꯀꯣ꯫ ꯁꯤꯁꯦ ꯀꯩꯅꯣ ꯇꯧꯕꯤꯔꯒꯦ, ꯍꯧꯕꯤꯔꯒꯦ꯫ ꯃꯩꯈꯨꯁꯤꯅ ꯃꯌꯥꯝ ꯏꯆꯥꯅꯨꯄꯥꯒꯤ ꯄꯥꯁꯇꯥ ꯍꯧꯕꯁꯦ ꯂꯣꯏꯔꯦꯀꯣ꯫ ꯖꯥꯡ ꯖꯥꯡꯅ ꯐꯔ ꯐꯔ ꯉꯧꯁꯟꯕꯤꯔꯦ꯫ ꯃꯥꯏ ꯇꯤꯐꯤꯟꯁꯦ ꯍꯥꯞꯄꯤꯔꯒꯦ꯫ ꯃꯌꯥꯝ ꯏꯆꯥꯅꯨꯄꯥꯒꯤ ꯁ꯭ꯀꯨꯜ ꯇꯤꯐꯤꯟꯁꯤꯒ ꯂꯩꯔꯦꯀꯣ꯫ ꯃꯥꯏ ꯄꯥꯁꯇꯥꯁꯦ ꯁꯤꯗ ꯍꯥꯞꯄꯤꯔꯦ꯫ ꯁꯤꯗ ꯀꯤꯁꯃꯤꯁ ꯈꯤꯇꯪ ꯍꯥꯞꯄꯤꯔꯦ꯫ ꯁꯤꯗ ꯀꯞ ꯀꯦꯛ ꯑꯃ ꯍꯥꯞꯄꯤꯔꯦ꯫ ꯃꯥꯏꯅ ꯁꯤꯁꯦ ꯁꯨꯃꯥꯏꯅ ꯇꯧꯔ ꯄꯤꯔꯅꯤ꯫ ꯁꯤꯒꯅ ꯁ꯭ꯄꯨꯟꯒ ꯀꯩꯅꯣꯒ ꯍꯥꯞꯄꯤꯔꯦ, ꯐꯣꯔꯛꯀ꯫ ꯁꯨꯃꯥꯏꯅ ꯇꯧꯔꯦ꯫ ꯑꯁꯤꯒꯤꯁꯦ ꯁꯨꯃꯥꯏꯅ ꯑꯣꯏꯅ ꯍꯥꯞꯄꯤꯔꯦ꯫ ꯕꯣꯛꯅ ꯆꯥꯛ ꯏꯟꯕꯤꯔꯤ ꯁꯤꯒ꯫ ꯃꯅꯦ ꯆꯧꯕꯤꯒꯤꯁꯨ ꯚꯤꯗꯤꯑꯣ ꯀꯣꯂꯤꯡ ꯂꯥꯛꯏꯁꯦ, ꯆꯥꯛꯁꯨ ꯏꯟꯕꯤꯔꯤ ꯃꯕꯣꯛꯅ ꯀꯟꯅ, ꯊꯦꯡꯈ꯭ꯔꯦ ꯁ꯭ꯀꯨꯜꯒꯤ ꯍꯥꯏꯅ꯫ ꯃꯌꯥꯝ ꯏꯆꯥꯅꯨꯄꯥ ꯁ꯭ꯀꯨꯜꯒꯤ ꯋꯥꯔꯛꯁꯤꯠꯁꯦ ꯍꯥꯏꯗꯤ ꯀꯂꯔ ꯊꯥꯕ ꯂꯣꯏꯍꯧꯗꯔꯦꯕ, ꯑꯗꯣ ꯀꯟꯅ ꯍꯧꯖꯤꯛ ꯀꯟꯅ ꯇꯧꯔꯤ꯫ ꯑꯁꯦ ꯂꯣꯏꯔꯒꯗꯤ ꯃꯥꯁꯦ ꯁ꯭ꯀꯨꯜ ꯆꯠꯅꯕ ꯇꯧꯔꯅꯤ꯫ ꯃꯥ ꯉꯔꯥꯡꯁꯦ ꯂꯣꯏꯍꯧꯗꯔꯦꯕ, ꯑꯗꯨꯗꯤ ꯃꯥ ꯍꯧꯖꯤꯛ ꯀꯟꯅ ꯇꯧꯔꯤ꯫ ꯏꯆꯥꯅꯨꯄꯥ ꯁ꯭ꯀꯨꯜ ꯆꯠꯇꯣꯔꯦ꯫ ꯁꯣꯝ ꯁꯥꯏꯗꯇ ꯂꯦꯞꯄꯣ ꯂꯥꯎ꯫ ꯊꯤꯟꯕꯤꯗꯧꯔꯦ, ꯊꯤꯟꯕꯤꯗꯧꯔꯦ꯫ ꯕꯥꯏ ꯃꯆꯥ꯫ ꯌꯦꯡꯉꯨꯁꯦ, ꯕꯥꯏ꯫ ꯆꯠꯈ꯭ꯔꯦ, ꯆꯠꯈ꯭ꯔꯦ, ꯃꯥ ꯁꯣꯝꯗ꯫ ꯃꯌꯥꯝ ꯏꯆꯥꯅꯨꯄꯥꯁꯨ ꯆꯠꯈꯔꯦ, ꯍꯧꯖꯤꯛ ꯏꯆꯥꯅꯨꯄꯤꯁꯨ ꯇꯨꯝꯈꯔꯦ, ꯇꯨꯝꯊꯔꯦ꯫ ꯉꯁꯥꯏ ꯑꯃꯨꯛ ꯇꯨꯝꯃꯦ, ꯃꯃꯥ ꯑꯩꯅ ꯀꯩꯅꯣ ꯇꯧꯅ, ꯍꯧꯖꯤꯛ ꯑꯃꯨꯛ ꯍꯧꯒꯠꯂꯛꯑꯦ, ꯑꯃꯨꯛ ꯇꯨꯝꯈꯔꯦ꯫ ꯑꯗꯣ ꯃꯌꯥꯝ, ꯑꯩ ꯍꯧꯖꯤꯛꯁꯦ, ꯑꯩ ꯇꯨꯝꯃꯨꯔꯒꯦ ꯍꯧꯖꯤꯛꯁꯦ꯫ ꯌꯥꯝ ꯄꯦꯟꯅ ꯇꯨꯝꯃꯒ ꯑꯗꯨꯗꯩꯗꯤ ꯀꯣꯟꯅ ꯑꯃꯨꯛ ꯊꯦꯡꯅꯁꯤ ꯃꯌꯥꯝ꯫ ꯍꯧꯖꯤꯛ ꯊꯝꯃꯒꯦꯀꯣ꯫ ꯃꯌꯥꯝ, ꯀꯩꯅꯣ ꯇꯧꯋꯦ꯫ ꯍꯧꯖꯤꯛꯇ ꯀꯩ ꯍꯥꯏꯅꯤ, ꯏꯔꯨꯊꯣꯛꯑ ꯆꯪꯉꯦꯀꯣ꯫ ꯉꯁꯥꯏꯁꯦꯀꯣ, ꯑꯉꯥꯡ ꯁ꯭ꯀꯨꯜ ꯆꯠꯈ꯭ꯔꯒ ꯀꯩꯅꯣ ꯇꯧꯈ꯭ꯔꯦ, ꯀꯔꯤ ꯍꯥꯏ, ꯑꯗꯒꯤ ꯑꯩꯁꯨ ꯑꯉꯥꯡ ꯉꯥꯏꯍꯥꯛꯇꯪ ꯇꯨꯝꯕꯅꯦꯕꯀꯣ꯫ ꯇꯨꯝꯕꯁꯤꯒ ꯅꯨꯡꯗꯥꯡ ꯑꯍꯤꯡ ꯆꯨꯞꯄ ꯑꯃ ꯇꯨꯝꯗꯕꯗꯣꯀꯣ, ꯑꯗꯨꯗꯨꯅ ꯑꯩ ꯇꯨꯝꯕꯒꯁꯦ ꯃꯊꯣꯡ ꯃꯔꯝ ꯑꯝꯇ ꯈꯪꯗꯕꯅꯤꯀꯣ꯫ ꯑꯗꯒꯤꯗꯤ ꯑꯉꯥꯡꯁꯦ ꯀꯔꯝꯕ ꯃꯇꯝꯗ ꯑꯉꯥꯡꯅ ꯍꯧꯒꯠꯂꯤꯅꯣ, ꯍꯧꯒꯠꯅ ꯀꯞꯄꯤꯅꯣ, ꯑꯗꯒꯤꯗꯤ ꯃꯃꯥꯏꯅ ꯁꯪꯒꯣꯝ ꯄꯤꯊꯛꯄꯒꯗꯣ ꯄꯨꯝꯅꯃꯛ ꯇꯧꯈ꯭ꯔꯦꯀꯣ꯫ ꯑꯗꯨꯗꯒꯤ ꯀꯣꯟꯅ ꯑꯩꯁꯦ ꯍꯧꯖꯤꯛ ꯍꯧꯒꯠꯂꯦ꯫ ꯍꯧꯒꯠꯇꯅ ꯏꯔꯨꯊꯣꯛꯅ ꯑꯗꯨꯗꯩꯗꯤ ꯀꯩꯅꯣ ꯇꯧꯔꯦ, ꯐ꯭ꯔꯦꯁ ꯑꯣꯏꯅ ꯆꯥꯔꯒ ꯑꯗꯨꯒꯤ ꯃꯌꯥꯝꯗ ꯀꯩꯅꯣ ꯇꯧꯔꯛꯏꯅꯦꯕꯀꯣ꯫ ꯑꯩꯁ, ꯀꯌꯥꯝ ꯀꯨꯏꯔꯦ ꯃꯇꯨꯡꯗ ꯒꯦꯞ ꯂꯩꯕꯅꯤꯅꯅꯦꯀꯣ, ꯑꯁꯨꯃꯥꯏꯅ ꯍꯥꯏꯗꯤ ꯇꯨꯝꯕ ꯆꯥꯕ ꯃꯊꯣꯡ ꯃꯔꯝ ꯈꯪꯗꯕꯁꯦ, ꯁꯨꯃꯥꯏꯅ ꯇꯧꯕꯁꯦ ꯍꯥꯏꯗꯤ ꯑꯦꯛꯗꯝ ꯒ꯭ꯌꯥꯟ ꯃꯦꯟ ꯇꯥꯗꯕ ꯑꯃ ꯏꯇꯧ ꯑꯃ ꯇꯧꯋꯦꯕꯀꯣ꯫ ꯍꯥꯏꯗꯤ ꯏꯆꯥꯅꯨꯄꯤꯁꯤꯅ ꯀꯩꯅꯣ ꯇꯧꯔꯦ, ꯀꯔꯤ ꯍꯥꯏ, ꯅꯨꯡꯗꯥꯡ ꯆꯨꯞꯄꯁꯤꯃ ꯇꯨꯝꯗꯕ, ꯑꯗꯒꯤꯗꯤ ꯇꯥꯏꯑꯣꯟꯅꯕꯗꯨꯅꯦꯕꯀꯣ, ꯅꯨꯡꯗꯥꯡꯒ ꯑꯌꯨꯛ ꯅꯨꯡꯗꯥꯡꯒ ꯇꯧꯕꯁꯦꯀꯣ꯫ ꯑꯗꯨꯅ ꯑꯩꯁꯦ ꯄꯨꯔꯥ ꯄꯨꯡꯉꯥꯎ ꯉꯥꯎꯕꯅꯤ, ꯒ꯭ꯌꯥꯟ ꯃꯦꯟ ꯇꯥꯗꯕ ꯍꯥꯏꯗꯨꯅꯦꯕꯀꯣ꯫ ꯑꯗꯣ ꯃꯃꯥ ꯂꯩꯕꯅꯤꯅꯀꯣ, ꯀꯩꯅꯣ ꯇꯧꯕꯤꯅ ꯈꯣꯠꯄꯤꯅ ꯑꯗꯨꯝ ꯀꯩꯅꯣ ꯇꯧꯔꯦ, ꯍꯥꯏꯗꯤ ꯌꯦꯡꯕꯤꯔꯦꯕꯀꯣ꯫ ꯑꯗꯨꯒ ꯅꯨꯡꯗꯥꯡ ꯀꯩꯅꯣ ꯇꯧꯕꯗꯗꯤ ꯀꯔꯤ ꯍꯥꯏ, ꯑꯍꯤꯡ ꯀꯩꯅꯣ ꯇꯧꯕꯗꯤ ꯃꯃꯥ ꯍꯣꯏꯗꯗꯤ ꯍꯥꯏꯗ꯭ꯔꯦ꯫ ꯀꯩꯅꯣ ꯍꯥꯏꯗꯤ, ꯍꯥꯏꯗꯕꯁꯤꯅ ꯍꯥꯏꯗꯤ ꯅꯣꯡꯉꯥꯜꯂꯒ ꯑꯃꯨꯛ ꯃꯥꯅ ꯑꯃꯨꯛ ꯑꯉꯥꯡꯒꯤ ꯁ꯭ꯀꯨꯜ ꯆꯠꯄꯒꯤ ꯆꯥꯕ ꯊꯛꯄꯒꯤ, ꯑꯗꯨꯒꯤꯗꯤ ꯃꯌꯥꯝꯒꯤ ꯆꯥꯕꯒꯤ ꯊꯛꯄꯒꯤ ꯊꯣꯡꯕ ꯊꯥꯛꯄ ꯇꯧꯗꯣꯏꯃꯤꯅꯀꯣ, ꯃꯥꯅ ꯑꯃꯨꯛ ꯇꯨꯝꯁꯤꯠ ꯐꯥꯗ꯭ꯔꯒ ꯑꯩꯅ ꯑꯃꯨꯛ ꯆꯥꯛꯈꯨꯝ ꯆꯪꯅ ꯀꯩꯅꯣ ꯇꯧꯕ ꯌꯥꯗꯕꯅꯤꯅꯀꯣ, ꯄꯨꯝꯅꯃꯛꯁꯦ ꯑꯗꯨꯝ ꯑꯗꯨꯅ ꯀꯩꯅꯣ ꯇꯧꯔꯦ꯫ ꯉꯁꯥꯏꯗꯤ ꯑꯦꯛꯗꯝ ꯇꯨꯝꯕ ꯐꯪꯗꯕꯩ ꯃꯊꯣꯡ ꯃꯔꯝ ꯈꯪꯗꯅ ꯍꯛꯆꯥꯡꯁꯦ ꯀꯣꯛ ꯉꯥꯎ ꯑꯣꯅꯤꯡꯕꯒ ꯑꯗꯨꯃꯥꯏꯅ ꯇꯧꯈꯠꯂꯦ, ꯈꯪꯕ? ꯇꯨꯝꯕꯁꯦ ꯑꯗꯨꯝ ꯐꯪꯉꯛꯇꯕꯁꯦꯀꯣ, ꯃꯃꯥꯡꯒꯤ ꯅꯨꯃꯤꯠꯇꯒꯤ ꯇꯨꯝꯕꯁꯦ ꯐꯖꯅ ꯀꯩꯅꯣ ꯑꯣꯏꯔꯛꯇꯕꯀꯣ, ꯑꯗꯒꯤꯗꯤ ꯉꯔꯥꯡꯒꯤ ꯅꯨꯡꯗꯥꯡꯒꯤ ꯑꯍꯤꯡ ꯆꯨꯞꯄ ꯑꯃꯁꯦ ꯇꯨꯝꯗꯕꯗꯣ꯫ ꯑꯗꯨꯗꯤ ꯃꯃꯥꯅ ꯄꯨꯡ 4:30 ꯇꯥꯕꯗꯨꯒꯗꯤ ꯑꯩꯁꯦ ꯐꯣꯟ ꯇꯧꯔ ꯀꯧꯔꯦ, ꯃꯃꯥꯁꯦ ꯑꯝꯇꯪ ꯂꯥꯛꯎ ꯍꯥꯏꯅ ꯑꯉꯥꯡꯁꯦ꯫ ꯑꯗꯒꯤ ꯃꯥꯁꯨ ꯈꯪꯉꯦꯀꯣ, ꯍꯧꯒꯠꯂꯒ ꯑꯗꯨꯝ ꯂꯥꯛꯑꯒ ꯑꯗꯒꯤꯗꯤ ꯄꯨꯊꯣꯛꯈ꯭ꯔꯦ꯫ ꯑꯗꯒꯤ ꯄꯨꯊꯣꯛꯑꯒ ꯑꯗꯒꯤꯗꯤ ꯉꯥꯏꯍꯥꯛꯇꯪ ꯑꯩꯅ ꯇꯨꯝꯊꯔꯦ꯫ ꯇꯨꯝꯊꯕꯒꯤ ꯑꯗꯨꯒ ꯄꯨꯡ 6:30ꯒꯤꯗ ꯑꯃꯨꯛ ꯏꯆꯥꯅꯨꯄꯥꯁꯦ ꯀꯩꯅꯣ ꯇꯧꯔꯦ, ꯆꯪꯉꯛꯑꯦ꯫ ꯍꯧꯗꯣꯛꯇꯅ ꯀꯩꯅꯣ ꯇꯧꯔꯦ꯫ ꯑꯗꯒꯤ ꯃꯥꯒꯤ ꯑꯃꯨꯛ ꯄꯥꯁꯇꯥ ꯇꯧꯕꯤꯌꯨ ꯇꯧꯕꯤꯌꯨ ꯍꯥꯏꯅ ꯑꯗꯨꯝ ꯑꯩꯉꯣꯟꯗ ꯍꯧꯕꯤꯌꯨ ꯍꯥꯏꯅ ꯍꯥꯏꯕꯗꯣꯀꯣ, ꯇꯣꯉꯥꯟꯅ ꯑꯩ ꯒꯦꯁꯇꯒ ꯄꯣꯠꯆꯩ ꯄꯣꯔꯥꯡꯁꯤꯡ ꯑꯝꯇ ꯀꯩꯅꯣ ꯇꯧꯗꯕꯤꯗꯀꯣ, ꯑꯗꯨꯒꯤꯗꯤ ꯍꯧꯕꯤꯅ ꯀꯩꯅꯣ ꯇꯧꯔꯦ꯫ ꯑꯗꯒꯤꯗꯤ ꯃꯥ ꯆꯠꯇ꯭ꯔꯤꯉꯩꯗꯤ ꯑꯩꯁꯨ ꯀꯃꯥꯏꯅ ꯇꯨꯝꯒꯅꯤꯀꯣ? ꯑꯗꯨꯃꯥꯏꯅ ꯇꯧꯗꯅ ꯃꯥ ꯆꯠꯈ꯭ꯔꯒ ꯑꯗꯨꯒꯤ ꯇꯨꯝꯃꯦ꯫ ꯑꯗꯩ ꯍꯧꯒꯠꯂꯦ, ꯈꯔ ꯄꯦꯜꯂꯦ ꯍꯥꯏꯗꯤ ꯀꯩꯅꯣ ꯇꯧꯔꯦ꯫ ꯑꯗꯨꯁꯨ ꯃꯤꯠ ꯅꯥꯒꯁꯦ ꯑꯗꯨꯝ ꯑꯩꯈꯣꯏ ꯒ꯭ꯌꯥꯟ ꯃꯦꯟ ꯇꯥꯗꯕ ꯑꯃꯈꯛꯇꯅꯦꯕ ꯇꯧꯔꯤꯁꯦ꯫ ꯑꯗꯣ ꯅꯤꯌꯣꯃꯥꯏ ꯂꯩꯕꯗꯤ ꯌꯥꯝ ꯅꯨꯡꯉꯥꯏꯔꯦ ꯃꯌꯥꯝ꯫ ꯑꯁꯤꯒꯤ ꯖꯔꯅꯤꯁꯦ ꯀꯔꯝꯕ ꯃꯇꯝꯗ, ꯍꯥꯏꯗꯤ ꯑꯉꯥꯡꯁꯤꯅ ꯆꯥꯎꯔꯛꯅ ꯀꯩꯅꯣ ꯑꯣꯏꯔꯛꯇꯣꯏꯅꯣ ꯑꯩꯁꯨ ꯈꯪꯗ꯭ꯔꯦꯀꯣ꯫ ꯑꯗꯨꯅꯤ ꯃꯌꯥꯝ, ꯑꯗꯨꯗꯣ ꯑꯁꯤ ꯍꯥꯏꯔꯒ ꯑꯩ ꯕ꯭ꯂꯣꯒꯁꯦ ꯃꯇꯥꯡ ꯑꯁꯤꯗ ꯂꯣꯏꯁꯤꯜꯂꯒꯦ꯫ ꯃꯊꯪꯗꯁꯨ ꯅꯨꯡꯉꯥꯏꯕ ꯕ꯭ꯂꯣꯒ ꯑꯗꯨꯝ ꯀꯩꯅꯣ ꯇꯧꯔꯒ ꯄꯨꯔꯒ ꯂꯥꯛꯀꯦ꯫ ꯑꯗꯣ ꯃꯌꯥꯝ ꯅꯨꯡꯁꯤꯕꯤꯗꯨꯅ ꯑꯩ ꯆꯦꯅꯦꯜꯁꯤꯕꯨ ꯂꯥꯏꯛ, ꯁꯕꯁꯀ꯭ꯔꯥꯏꯕ, ꯁꯤꯌꯥꯔ ꯇꯧꯕꯤꯔꯝꯃꯨ, ꯀꯃꯦꯟꯠꯁꯤꯁꯨ ꯑꯗꯨꯝ ꯍꯥꯏꯕꯤꯔꯝꯃꯨ, ꯅꯨꯡꯉꯥꯏ ꯅꯨꯡꯉꯥꯏꯇꯦ ꯍꯥꯏꯅ꯫ ꯑꯗꯣ ꯃꯌꯥꯝ ꯑꯁꯤ ꯍꯥꯏ ꯊꯝꯖꯔꯒꯦ꯫ ꯕꯥꯏ ꯕꯥꯏ꯫